ꯈꯪꯍꯜꯂꯣ ꯃꯤꯄꯨꯝ ꯈꯨꯗꯤꯡ, ꯇꯥꯍꯜꯂꯣ ꯇꯥꯗꯕꯁꯨ, ꯅꯨꯡꯁꯤꯕꯁꯦ ꯑꯩꯍꯥꯛꯀꯤ꯫ ꯃꯣꯅꯤꯀꯥ꯫ ꯅꯠꯇꯦ, ꯅꯪ ꯂꯥꯏꯒꯤ ꯊꯥꯗꯣꯏꯔꯣ? ꯂꯥꯏꯒꯤ ꯊꯥꯗꯣꯏꯔꯣ? ꯒ꯭ꯌꯥꯟ ꯇꯥꯗ꯭ꯔꯦꯗ꯫ ꯂꯥꯏꯅ ꯄꯨꯡ 1 ꯇꯥꯔꯦ ꯍꯧꯖꯤꯛ꯫ ꯄꯨꯡ 1 ꯍꯦꯜꯂꯝꯃꯅꯤ꯫ ꯃꯣꯅꯤꯀꯥ, ꯁꯨꯇꯤꯡꯁꯦ ꯀꯩ ꯐꯥꯎꯒꯦ? ꯅꯨꯡꯉꯥꯏꯕ ꯑꯗꯨꯝ ꯐꯥꯎꯋꯦ꯫ ꯅꯨꯡꯉꯥꯏꯕ ꯑꯗꯨꯝ ꯐꯥꯎꯋꯦ꯫ ꯌꯨꯇꯨꯕ ꯍꯥꯏꯌꯦ꯫ ꯅꯨꯡꯉꯥꯏꯕ ꯑꯗꯨꯝ ꯐꯥꯎꯋꯦ, ꯌꯨꯇꯨꯕ꯫ ꯂꯨꯞꯄꯦ ꯆꯥꯛꯀꯗꯒꯤ꯫ ꯇꯧꯈꯤꯁꯦ ꯍꯥꯏꯔꯣ? ꯃꯊꯪ ꯃꯊꯪ꯫ ꯇꯧꯈꯤꯁꯦ꯫ ꯇꯧꯈꯤꯁꯦ꯫ ꯆꯥꯒꯦꯗ꯫ ꯅꯪ ꯊꯥꯛꯅꯕ ꯆꯦꯡ ꯂꯩꯇꯦ꯫ ꯃꯨꯁꯂꯤꯝ ꯌꯥꯝ ꯚꯥꯏꯔꯦꯜ ꯆꯠꯈꯤꯕꯗ ꯍꯥꯏꯗꯤ ꯚꯣꯏꯁꯇ ꯍꯥꯏꯕꯒꯤ ꯑꯃ ꯌꯨꯇꯨꯕ꯫ ꯕꯥꯍꯨꯕꯂꯤ 2 ꯌꯦꯡꯒꯦ꯫ ꯊꯣꯔꯛꯇꯅ ꯁꯥꯎꯒꯠꯄꯗꯣ꯫ ꯀꯩ ꯅꯤꯉꯣꯜ ꯆꯥꯛꯀꯧꯕ ꯌꯦꯡꯒꯦ ꯍꯥꯏꯕ? ꯅꯠꯇꯦ, ꯕꯥꯍꯨꯕꯂꯤꯁꯨ ꯊꯣꯛꯈꯤꯕꯅꯦ꯫ ꯑꯗꯨ ꯊꯣꯛꯂꯛꯇ꯭ꯔꯕ꯫ ꯑꯉꯥꯡꯒꯤ ꯖꯣꯀꯔ ꯑꯣꯏꯅ ꯊꯣꯛꯆꯤꯜꯂꯒꯦ꯫ ꯅꯤꯉꯣꯜ ꯆꯥꯛꯀꯧꯕ ꯍꯥꯏꯕꯗꯤ ꯌꯥꯝ ꯅꯣꯛꯅꯤꯡꯕꯅꯤ꯫ ꯀꯩꯕ, ꯀꯩꯕ? ꯕꯦꯛꯒ꯭ꯔꯥꯎꯟ ꯗꯥꯟꯁꯔꯅ ꯉꯁꯥꯏ ꯌꯦꯡꯉꯤ ꯌꯥꯎꯔ ꯅꯝꯃ ꯌꯦꯡꯉꯤ ꯍꯥꯏꯕ꯫ ꯃꯣꯅꯤꯀꯥ ꯂꯥꯟꯖ ꯈꯥꯏꯗꯠꯇꯕꯤ ꯁꯥꯔꯦ, ꯌꯦꯔꯨꯝ ꯃꯄꯨꯝ ꯑꯃꯃꯝ ꯁꯥꯏ꯫ ꯑꯩꯈꯣꯏ ꯍꯥꯠꯇꯣꯔꯦ ꯑꯍꯤꯡꯁꯤꯗ꯫ ꯑꯉꯥꯡꯗꯨ ꯌꯨꯝ ꯑꯩꯈꯣꯏ ꯍꯥꯠꯇꯣꯔꯦ꯫ ꯆꯥꯎ ꯃꯣꯅꯤꯀꯥ, ꯀꯤꯆꯦꯟ ꯑꯃꯒ꯫ ꯑꯗꯨꯝ ꯉꯥꯡꯕꯗ ꯌꯨꯝ ꯌꯧꯕ ꯈꯪꯍꯧꯗꯦ ꯍꯥꯏꯕ꯫ ꯃꯥꯗꯤ ꯆꯥꯊꯣꯛꯄ ꯂꯣꯏꯔꯕꯅꯦ꯫ ꯅꯠꯇꯦꯗ꯫ ꯌꯦꯔꯨꯝ ꯌꯥꯎꯗꯕꯩ ꯑꯣꯏꯔꯦ ꯅꯪꯗ꯫ ꯃꯥ ꯏꯟꯖꯥꯡ ꯍꯥꯞꯄꯤꯗꯕꯩ꯫ ꯃꯥꯅꯦ, ꯏꯟꯖꯥꯡ ꯍꯥꯞꯄꯤꯗꯕꯩꯅꯦꯕ꯫ ꯏꯟꯖꯥꯡ ꯍꯥꯞꯄ ꯃꯇꯦꯛꯁꯦ ꯐꯦꯡꯗ꯭ꯔꯁꯨ ꯌꯥꯔꯦ꯫ ꯅꯪ ꯄ꯭ꯂꯦꯠꯁꯦ ꯐꯦꯡꯉꯤꯒꯦ ꯍꯥꯏꯔꯣ? ꯄꯦꯄꯔ ꯄ꯭ꯂꯦꯠꯁꯦ꯫ ꯐꯦꯡꯉꯔꯣꯏꯁꯦ ꯌꯥꯔꯦ꯫ ꯑꯗꯨꯝ ꯌꯣꯟꯈ꯭ꯔꯁꯨ ꯌꯥꯅꯤ, ꯗꯨꯀꯥꯟꯗ ꯑꯃꯨꯛꯁꯦ ꯄꯤꯔ ꯑꯗꯨꯝ ꯂꯦꯛꯊꯣꯛꯂꯛꯑꯒ꯫ ꯄ꯭ꯂꯥꯁꯇꯤꯛꯁꯨ ꯂꯩꯈꯤꯕꯅꯤ, ꯍꯟꯖꯤꯜꯂ ꯄꯤꯈ꯭ꯔꯦ꯫ ꯀꯣꯛ ꯀꯣꯛ ꯆꯥꯎ꯫ ꯎꯅꯤꯡꯗ ꯀꯣꯛ ꯀꯣꯛ ꯆꯥꯎ ꯍꯥꯏ꯫ ꯐꯥꯕ ꯌꯥꯎꯔꯦ ꯅꯪ꯫ ꯆꯪꯈꯣꯟꯕꯤ, ꯂꯥꯛꯑꯣ꯫ ꯀꯔꯤ ꯁꯤꯟꯅꯣ? ꯁꯤꯟ ꯆꯪꯕ꯫ ꯆꯪꯈꯣꯟꯕꯤ, ꯂꯥꯛꯑꯣ꯫ ꯆꯥꯛ ꯆꯥꯈ꯭ꯔꯕ? ꯆꯪꯁꯤꯜꯂꯛꯑꯣ, ꯆꯪꯁꯤꯜꯂꯛꯑꯣ꯫ ꯆꯪꯁꯤꯜꯂꯛꯑꯣ꯫ ꯍꯣꯏ, ꯀꯥꯏ ꯆꯠꯈ꯭ꯔꯒꯦ? ꯃꯥꯂꯦ? ꯂꯥꯛꯑꯣ꯫ ꯑꯃꯨꯛꯁꯨ ꯈꯪꯉꯤ꯫ ꯑꯃꯨꯛ ꯍꯥꯏꯔꯒ꯫ ꯆꯤꯔꯤ ꯃꯄꯥꯟ ꯑꯃꯨꯛꯀꯁꯨ ꯈꯪꯉꯤ꯫ ꯊꯣꯡꯖꯤꯟꯗꯩ ꯊꯣꯛꯂꯛꯑꯒ ꯈꯪꯕꯗꯣ ꯑꯩꯅ ꯅꯣꯛꯅꯤꯡꯉꯤꯁꯦ꯫ ꯍꯣꯏ, ꯕꯕꯥꯗꯣ, "ꯅꯣ! ꯏꯃꯥꯁꯤꯗ ꯀꯩꯗꯧꯔꯦ? ꯁꯤꯅ ꯄꯣꯛꯄꯤꯔꯝꯃꯤꯅꯣ ꯈꯪꯗꯦ꯫ ꯂꯥꯛꯑꯣꯏꯌꯦ?" ꯂꯥꯛꯑꯣ ꯍꯥꯏꯔꯝꯕ ꯑꯩꯅ꯫ ꯑꯣ꯫ ꯏꯃꯥꯁꯤꯗ ꯀꯩꯗꯧꯕꯩ? ꯁꯤꯅ ꯄꯣꯛꯄꯤꯔꯝꯃꯤꯅꯣ? ꯑꯗꯣ ꯍꯧꯔꯁꯦ꯫ ꯑꯩꯗ ꯗꯥ ꯃꯥꯟꯅꯒꯤꯗꯤ ꯁꯨꯛꯇꯧ ꯇꯧꯔꯣꯏ꯫ ꯅꯕꯥꯅꯤ ꯍꯥꯟꯅ ꯇꯧꯔꯣ, ꯅꯕꯥꯅꯤ ꯍꯥꯟꯅ꯫ ꯁꯦ꯫ ꯅꯪ ꯇꯧꯔꯣ꯫ ꯅꯕꯥꯅꯤ ꯃꯅꯨꯡꯗ ꯑꯍꯥꯟꯕ ꯅꯣꯛꯂꯛꯄꯗ ꯃꯃꯥ ꯁꯥꯟꯅ ꯈꯨꯀꯥꯞꯄꯤ ꯀꯥꯞꯅ꯫ ꯄꯅꯤꯁꯃꯦꯟ, ꯄꯅꯤꯁꯃꯦꯟ꯫ ꯂꯥꯛꯑꯣ, ꯂꯥꯛꯑꯣ, ꯁꯠ, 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 ꯁꯠ꯫ ꯅꯕꯥꯅꯤ, ꯅꯕꯥꯅꯤ ꯐꯥꯔꯁ, ꯐꯥꯔꯁ꯫ ꯆꯪꯁꯤꯜꯂꯛꯑꯣ ꯈꯔ꯫ ꯅꯪ ꯆꯪꯁꯤꯜꯂꯛꯑꯣ꯫ ꯅꯪ ꯁꯪꯕꯗꯣ ꯐꯖꯅ ꯍꯥꯏꯒꯠꯂꯨ꯫ ꯅꯪꯁꯨ ꯈꯔ, ꯅꯪ ꯀ꯭ꯂꯤꯞꯇꯣ ꯀꯩꯗꯧꯅꯕ ꯄꯥꯏꯔꯤꯅꯣ? ꯆꯪꯁꯤꯜꯂꯣ, ꯆꯪꯁꯤꯜꯂꯣ, ꯎꯗꯦ꯫ ꯎꯗꯦ, ꯆꯪꯁꯤꯜꯂꯣ꯫ ꯆꯪꯁꯤꯜꯂꯣꯕ꯫ ꯃꯤ 5ꯅꯤ꯫ ꯇꯔꯨꯛꯅꯅꯤ ꯀꯥꯞꯇꯣꯏꯁꯦ꯫ ꯂꯣꯏꯅꯃꯛꯅ ꯍꯦꯛ ꯄꯣꯕꯗ ꯑꯗꯨ ꯅꯣꯛꯀꯅꯣ, ꯑꯗꯨꯗꯤ ꯈꯥꯡꯉꯨ ꯀꯅꯥ? ꯌꯦꯡꯉꯣ꯫ ꯍꯧꯖꯤꯛꯁꯦ, ꯍꯧꯖꯤꯛꯁꯦ, ꯔꯦꯗꯤ? ꯁꯦ꯫ ꯑꯩꯗꯤ ꯍꯣꯔꯦꯟ ꯆꯤꯟ ꯅꯥꯗꯣꯏꯅꯦ ꯆꯤꯛꯄꯗ꯫ ꯁꯦ, ꯁꯦ, ꯁꯦ꯫ ꯇꯧꯔꯣ꯫ ꯉꯥꯏꯈꯣꯀꯣ, ꯆꯪꯖꯔꯣ꯫ ꯁꯨꯃꯥꯏꯅ ꯆꯪꯖꯔꯣ꯫ ꯆꯪꯖꯔꯣ꯫ ꯅꯣꯛꯑꯅꯨꯀꯣ, ꯁꯦ꯫ ꯅꯪ ꯂꯣꯏ ꯀꯥꯞꯇꯣꯏꯅꯤꯀꯣ, ꯑꯩꯈꯣꯏꯅ ꯍꯦꯛ ꯅꯣꯛꯂꯛꯄ ꯃꯤꯗꯀꯣ꯫ ꯅꯥꯔꯥ? ꯅꯥꯅꯤꯌꯦ꯫ ꯌꯥꯔꯦ, ꯅꯣꯛꯄꯁꯦ ꯅꯪ ꯉꯝꯅꯕ ꯍꯣꯠꯅꯧ꯫ ꯔꯦꯗꯤ, ꯅꯣꯛꯀꯅꯨꯁꯦ꯫ ꯇꯧꯔꯣ꯫ ꯌꯥꯎꯗ꯭ꯔꯥ ꯂꯥꯛꯑꯣꯍꯦ꯫ ꯅꯪ ꯑꯣꯏꯅ ꯄꯥꯜꯂꯣ ꯍꯥꯏꯕ꯫ ꯁꯦ, ꯅꯕꯥꯅꯤ ꯍꯥꯟꯅ ꯇꯧꯔꯣ꯫ Ready? One, two, three, start. ꯈꯨꯠ ꯈꯟꯕ ꯌꯥꯗꯦ, ꯈꯨꯠ ꯈꯟꯕ ꯌꯥꯗꯦ꯫ ꯌꯥꯎꯕ ꯌꯥꯗꯦ꯫ ꯌꯥꯎꯕ ꯌꯥꯗꯦ꯫ ꯑꯁ, ꯅꯪ ꯄꯨꯔꯥ ꯁꯣꯏꯈ꯭ꯔꯦ꯫ ꯑꯃꯨꯛꯀ ꯍꯟꯁꯤꯀꯣ꯫ ꯅꯪꯒꯤ ꯁꯤ ꯆꯥꯟꯁ ꯄꯤꯔꯕꯁꯦ꯫ ꯔꯦꯗꯤ? One, two, three. ꯑꯩ ꯉꯝꯃꯔꯣꯏ꯫ ꯀꯩ ꯁꯥꯟꯅꯔꯤꯒꯦ ꯃꯥ ꯇꯧꯔꯤꯁꯦ? ꯉꯝꯃꯔꯣꯏ꯫ ꯀꯥꯞꯄꯁꯦ ꯂꯥꯛꯑꯣ ꯃꯌꯥꯝ꯫ ꯌꯥꯝꯅ ꯂꯥꯞꯄꯒꯦ꯫ ꯑꯩ ꯍꯥꯟꯅ ꯍꯧꯔꯒꯦ꯫ ꯅꯦꯛꯁ ꯑꯥꯏꯔꯤꯁꯀ ꯑꯃꯨꯛ ꯑꯣꯏꯔꯣ꯫ ꯅꯣꯛꯅꯗꯕꯤꯀꯣ꯫ ꯌꯥꯝ ꯅꯨꯡꯉꯥꯏꯇꯦ ꯌꯦꯡꯕꯗ꯫ ꯁꯤ ꯂꯣꯏꯕꯒ ꯑꯩ ꯅꯉꯣꯟꯗ ꯋꯥꯔꯤ ꯇꯧ, ꯇꯧ꯫ ꯀꯥꯗꯧ ꯃꯥꯜꯂꯦ ꯁꯤꯗꯤ꯫ ꯅꯪꯅ ꯃꯉꯣꯟꯗ ꯅꯣꯛꯃꯤꯟꯅꯕ ꯇꯧꯋꯦꯕ ꯑꯍꯥꯟꯕꯗ ꯀꯣ꯫ ꯑꯗꯨ ꯉꯝꯃꯗꯤ ꯌꯥꯔꯦ꯫ ꯑꯗꯨꯒ ꯑꯩ ꯃꯁꯤꯡ ꯊꯤꯔꯛꯀꯅꯦꯕꯀꯣ, 1, 2, ꯃꯥꯕꯨꯗꯤ ꯑꯗꯨꯝ ꯑꯉꯥꯡ ꯑꯣꯏꯖꯔꯁꯨ ꯃꯥꯗꯤ ꯌꯥꯔꯣꯏꯕ꯫ ꯑꯩꯅ 1, 2, 3, 4, 5, 6, 7, 8, 10 ꯍꯥꯏꯕꯐꯥꯎꯗ ꯅꯣꯛꯇꯕ ꯉꯝꯃꯕ ꯌꯥꯗꯣꯏꯅꯦꯕꯀꯣ꯫ ꯑꯩꯅ ꯈꯔ ꯂꯩꯔꯒ ꯃꯁꯤꯡ ꯊꯤꯔꯛꯀꯦꯕ꯫ ꯅꯪ ꯍꯥꯟꯅ ꯃꯉꯣꯟꯗ ꯇꯧꯔꯣ, ꯑꯗꯨꯝ ꯅꯦꯛꯁ ꯃꯥꯅ ꯑꯃꯨꯛ ꯅꯉꯣꯟꯗ ꯇꯧꯗꯣꯏꯕ꯫ ꯔꯦꯗꯤ? ꯅꯪꯅ ꯍꯥꯟꯅ ꯇꯧꯀꯣ, ꯃꯥꯅ ꯅꯣꯛꯅꯤꯡꯅꯕ ꯃꯑꯣꯡ ꯁ꯭ꯇꯥꯏꯜ ꯁ꯭ꯇꯥꯏꯜ꯫ ꯌꯦꯡꯉꯔꯣꯏꯒꯦꯗ꯫ 1, 2, 3, ꯁ꯭ꯇꯥꯔꯠ꯫ ꯇꯧꯕ ꯍꯩꯇꯦꯀꯣ꯫ ꯑꯗꯨꯒꯅꯦ, ꯀꯩꯅꯣꯃ, ꯅꯣꯛꯄ ꯃꯈꯣꯟ ꯊꯣꯛꯇꯕꯤ ꯀꯝꯄꯤꯇꯤꯁꯟꯀꯣ꯫ ꯅꯣꯛꯄ ꯃꯈꯣꯟ ꯊꯣꯛꯄ ꯁꯨꯡꯌꯥ ꯌꯥꯗꯦ꯫ ꯍꯥꯏꯔꯣ, ꯅꯪꯅ ꯑꯃꯨꯛ ꯇꯧ, ꯆꯪꯁꯤꯜꯂꯣ꯫ ꯅꯪꯅ ꯑꯃꯨꯛ ꯃꯉꯣꯟꯗ ꯑꯃꯨꯛ ꯅꯣꯛꯅꯕ ꯇꯧꯕ꯫ ꯃꯥꯅ ꯑꯃꯨꯛ ꯍꯩꯔꯣꯏ꯫ ꯍꯩꯔꯣꯏ꯫ ꯇꯧꯁꯜꯂꯣ, ꯖꯨꯠ ꯆꯥꯗꯕ ꯃꯌꯥꯝ ꯑꯃ ꯇꯧꯕꯗꯣ ꯇꯧꯁꯜꯂꯣ꯫ ꯏꯁ, ꯀꯔꯤ ꯃꯥ ꯎꯕꯒ ꯆꯪꯉꯛꯏꯁꯦ ꯀꯔꯤꯒꯤ? ꯅꯣꯛꯀ ꯅꯣꯛꯇꯦ꯫ ꯑꯩ ꯃꯁꯥ ꯄꯥꯏꯕꯗꯤ ꯌꯥꯗꯦ, ꯃꯁꯥ ꯄꯥꯏꯕꯗꯤ ꯌꯥꯗꯦ, ꯇꯁ ꯇꯧꯕ ꯌꯥꯗꯦ꯫ ꯑꯗꯣ ꯃꯥ ꯅꯣꯛꯅꯤꯡꯅꯕ꯫ ꯌꯦꯡꯒꯦ, ꯌꯦꯡꯒꯦ꯫ ꯅꯠꯇꯦ, ꯅꯣꯛꯍꯟꯒꯗꯕ ꯃꯤ ꯑꯣꯏꯅ ꯅꯣꯛꯊꯣꯔꯛꯑꯦ ꯍꯥꯏꯕ꯫ ꯑꯩ ꯉꯝꯃꯣꯏ ꯍꯥꯏꯕ, ꯑꯩ ꯅꯣꯛꯇꯕ꯫ ꯆꯠꯂꯣ, ꯃꯥ ꯑꯃꯨꯛ꯫ ꯅꯪ ꯃꯥ ꯑꯃꯨꯛ, ꯃꯥ ꯑꯃꯨꯛ꯫ ꯅꯪ ꯃꯥ ꯑꯃꯨꯛ꯫ ꯅꯪ ꯅꯣꯛꯄꯤꯔꯣꯏꯗ꯫ ꯀꯝ ꯁꯣꯝ ꯁꯥꯏꯠ꯫ ꯑꯩꯁꯨ ꯅꯣꯛꯄꯤꯔꯣꯏ꯫ ꯑꯩꯗꯤ ꯅꯣꯛꯇꯕꯗꯤ, ꯅꯣꯛꯇꯕꯗꯤ ꯈꯔ ꯆꯪꯁꯤꯜꯂꯣ꯫ ꯈꯔ ꯆꯪꯁꯤꯜꯂꯣ꯫ ꯈꯔ ꯆꯪꯁꯤꯜꯂꯣ꯫ ꯈꯔ ꯌꯦꯡꯉꯣ, ꯌꯦꯡꯉꯣ꯫ One, two, three, start. ꯑꯩ ꯇꯧꯕꯤꯔꯒꯦ꯫ ꯁꯨꯡꯅꯣꯛ ꯅꯣꯛꯄꯤꯔꯣꯏ꯫ ꯅꯪ ꯃꯉꯣꯟꯗ ꯑꯃꯨꯛ ꯅꯪ ꯇꯧꯔꯣ꯫ One, two, three, start. ꯈꯥꯡꯉꯤꯔꯣ? ꯃꯥꯏ ꯅꯣꯏꯔꯦ꯫ ꯅꯪ ꯅꯣꯛꯀꯅꯨ, ꯅꯣꯛꯅꯤꯡꯅꯕ ꯑꯃꯨꯛ ꯇꯧ ꯃꯉꯣꯟꯗ꯫ ꯅꯥꯇꯣꯟ ꯈꯔ ꯐꯥ꯫ ꯃꯥꯅ ꯅꯣꯛꯈ꯭ꯔꯦ, ꯌꯥꯔꯦ꯫ ꯅꯣꯛꯈ꯭ꯔꯦ, ꯂꯣꯏꯈ꯭ꯔꯦ꯫ ꯅꯪ ꯑꯃꯨꯛ ꯆꯠꯂꯣ, ꯆꯠꯂꯣ, ꯃꯊꯪ ꯑꯩ ꯆꯠꯀꯦ꯫ ꯆꯠꯂꯣ꯫ ꯁꯦ, ꯅꯪ ꯇꯧ꯫ ꯍꯦ, ꯃꯥꯁꯨ ꯌꯥꯝ ꯅꯝꯊꯨꯁꯤꯀꯣ꯫ ꯑꯩꯗꯤ ꯁꯨꯡꯉꯝ ꯉꯝꯃꯔꯣꯏ꯫ ꯑꯩ ꯃꯁꯛ ꯌꯦꯡꯉꯨꯗꯕꯅꯤꯅ ꯄꯨꯡꯅꯣꯛꯇ ꯅꯣꯛꯅꯤꯡꯉꯦ ꯍꯥꯏꯕ꯫ ꯑꯩ ꯆꯥꯗꯕꯗꯤ ꯉꯝꯃꯤ, ꯅꯣꯛꯇꯕꯗꯤ ꯉꯝꯃꯤ꯫ ꯍꯣꯏ, ꯌꯥꯗ꯭ꯔꯦ꯫ ꯆꯪꯁꯤꯜꯂꯣ꯫ ꯑꯩ ꯀꯌꯥꯝ ꯌꯥꯎꯔꯦ? ꯅꯪꯅ ꯇꯧꯕ꯫ ꯌꯦꯡꯉꯣ, ꯀꯌꯥ ꯌꯥꯎꯔꯝꯒꯦ꯫ ꯇꯧꯁꯜꯂꯣ, ꯇꯧꯁꯜꯂꯣ꯫ One, two. One, two, three, start. ꯅꯣꯛꯑꯣꯏꯗꯕ ꯅꯣꯛꯍꯧꯔꯣ, ꯁꯨꯔ ꯂꯥꯛꯑꯗꯤ ꯄꯥꯈꯠꯇꯅꯕ ꯅꯣꯛꯑꯦꯅ꯫ ꯀꯩꯗꯧꯔꯒꯦ? ꯉꯥꯡꯒꯟꯗ꯭ꯔꯥ ꯍꯥꯏꯕ? ꯅꯥꯁꯨ ꯑꯃꯨꯛ ꯂꯥꯛꯈꯤꯗ꯭ꯔꯥ ꯍꯥꯏꯁꯦ? ꯍꯥ? ꯂꯥꯛꯈꯤꯗ꯭ꯔꯣ ꯃꯥꯡꯕ? ꯌꯥꯔꯦ꯫ ꯆꯩꯌꯦ꯫ ꯂꯥꯛꯈꯤꯗꯧꯕ ꯃꯥꯜꯂꯦ꯫ ꯂꯥꯛꯀꯅꯤ꯫ ꯆꯩ ꯂꯥꯛꯇꯣꯏꯅꯦ꯫ ꯁꯤꯗ꯫ ꯀꯩꯝ ꯇꯧꯗꯤꯌꯦ꯫ ꯃꯁꯤꯡ ꯊꯤꯔꯕꯣ? ꯋꯥꯔ ꯃꯥꯜꯂꯦ꯫ ꯈꯔ ꯉꯥꯡꯒꯟꯗ꯭ꯔꯥ ꯍꯥꯏꯕ ꯃꯥꯁꯦ? ꯑꯧ, ꯀꯩꯁꯨ ꯉꯥꯡꯉꯣꯏꯗ꯫ ꯃꯥꯗꯣ ꯁꯤꯔꯤꯌꯁ ꯌꯥꯝ ꯇꯥꯒꯜꯂꯦ, ꯅꯣꯛꯄꯁꯦ꯫ ꯐꯥꯒꯤ ꯇꯧꯕꯁꯦ ꯈꯪꯗꯦꯕ꯫ ꯑꯗꯨꯅꯦꯕ ꯍꯥꯏꯁꯦ꯫ ꯑꯩꯅ ꯉꯥꯡꯒꯟꯕ꯭ꯔꯥ ꯍꯥꯏꯁꯦ꯫ ꯑꯉꯥꯡ ꯃꯆꯥ ꯇꯥꯕ꯫ ꯋꯥꯟ, ꯁꯣꯅꯣ ꯆꯨꯕ꯫ ꯇꯨ, ꯁꯣꯅꯣ ꯆꯨꯕꯩ ꯅꯠꯇꯦꯗ, ꯃꯁꯥꯒꯤ꯫ Three, four, five, ꯃꯤꯑꯣꯏꯕꯁꯦ ꯑꯣꯏꯔꯔꯣꯏ꯫ ꯃꯁꯥꯒꯤ ꯍꯥꯏꯕ ꯑꯃꯁꯨ ꯂꯩꯗꯅ꯫ 7, 8, 9, 10꯫ ꯃꯥ ꯇꯔꯪꯗ ꯌꯦꯡ ꯂꯩꯔꯦ, ꯃꯤꯠꯅꯗꯤ꯫ ꯅꯪ ꯑꯝꯇ ꯁꯣꯔꯣꯛ ꯑꯩꯁꯨ ꯉꯝꯃꯣꯏ꯫ ꯑꯩ ꯃꯥ ꯅꯣꯛꯍꯟꯕꯁꯨ ꯉꯝꯃꯣꯏ꯫ ꯉꯝꯃꯣ, ꯉꯝꯃꯣ꯫ ꯉꯝꯅꯕ ꯇꯧ꯫ ꯃꯥ ꯃꯁꯥ, ꯃꯥ ꯑꯦꯛꯇꯤꯡ ꯇꯧꯕꯗ ꯅꯣꯛꯇ꯭ꯔꯕꯅꯤꯅ ꯃꯁꯥꯅ ꯊꯦꯡꯅꯅ ꯅꯣꯛꯍꯟꯕꯁꯨ ꯌꯥꯔꯦ ꯍꯧꯖꯤꯛ꯫ ꯑꯣꯀꯦ꯫ ꯍꯥꯞꯆꯜꯂꯦ ꯍꯧꯖꯤꯛ꯫ ꯃꯥ ꯇꯤꯛ ꯇꯤꯛ ꯌꯣꯠꯂꯦ꯫ One, two, three, start. ꯑꯃꯨꯛ ꯆꯨꯝꯃꯦꯕꯅꯦ꯫ ꯑꯩ ꯏꯁꯥꯅꯕꯨꯗꯤ ꯍꯩꯇꯕꯀꯣ, ꯃꯤꯉꯣꯟꯗ ꯑꯩ ꯍꯥꯏꯕ, ꯑꯩ ꯀꯃꯥꯏꯅ ꯇꯧꯗꯣꯏꯅꯣ? ꯃꯤ ꯑꯃ ꯅꯣꯛꯍꯟꯕ ꯉꯝꯃꯣ, ꯃꯤ ꯑꯃ ꯅꯣꯛꯍꯟꯕ ꯉꯝꯕꯒꯤ ꯇꯦꯂꯦꯟꯇꯣ ꯂꯩꯌꯨ꯫ ꯆꯟꯅꯗꯦ ꯃꯥ꯫ ꯃꯥꯅ ꯇꯧꯊꯣꯔꯛꯑꯅꯤ ꯌꯥꯝ ꯃꯥꯜꯂꯦ꯫ ꯅꯣꯛꯂꯛꯀꯅꯨꯀꯣ꯫ ꯍꯧꯖꯤꯛꯀꯤ ꯂꯣꯏꯗ꯭ꯔꯤ ꯀꯝꯄꯤꯇꯤꯁꯟꯁꯦ꯫ ꯍꯩꯇꯤꯌꯦ꯫ ꯃꯥ ꯑꯗꯨꯝ ꯃꯈꯨꯠ ꯁꯤꯟ ꯁꯤꯟꯖꯜꯂꯣ꯫ ꯅꯣꯛꯈꯤꯗ꯭ꯔꯕ? ꯅꯣꯛꯇꯦ꯫ ꯌꯥꯔꯦ, ꯅꯣꯛꯇꯦ꯫ ꯅꯣꯛꯇ꯭ꯔꯕꯤ ꯇꯧꯖꯔꯦ꯫ ꯌꯥꯔꯦ, ꯇꯣꯛꯑꯦ, ꯌꯥꯔꯦ꯫ ꯇꯧꯔꯣ, ꯇꯧꯔꯣ, ꯇꯧꯔꯣ꯫ ꯑꯩ ꯁꯣꯏꯗ꯭ꯔꯦ꯫ ꯃꯣꯏꯅ ꯑꯗꯨꯝ ꯇꯧꯍꯜꯂꯣ꯫ ꯃꯣꯏꯅ ꯍꯥꯟꯅ? ꯅꯪ ꯇꯧꯍꯜꯂꯔꯣꯏꯒꯦ ꯍꯥꯏꯔꯣ? ꯃꯣꯏ ꯑꯩ ꯃꯊꯪ ꯇꯧꯒꯦ꯫ ꯍꯣꯏ, ꯌꯥꯏ꯫ ꯑꯩꯅ ꯀꯩꯅꯣꯗ ꯑꯩꯅ ꯇꯧꯗꯣꯏꯁꯦ? ꯃꯥ ꯃꯤꯅ ꯑꯣꯜꯂꯣ ꯍꯥꯏꯕ꯫ ꯁꯣꯝ ꯆꯪꯁꯤꯜꯂꯛꯑꯣ, ꯎꯗꯦ꯫ ꯁ꯭ꯋꯥꯏ ꯁ꯭ꯋꯥꯏ ꯆꯪꯁꯤꯜꯂꯛꯑꯣ꯫ ꯃꯥꯅ ꯑꯣꯟꯕ ꯉꯝꯃꯔꯣꯏꯗꯕ꯭ꯔꯣ ꯅꯣꯏ? ꯉꯝꯃꯔꯣꯏ꯫ ꯀꯃꯥꯏꯅ ꯑꯣꯟꯗꯣꯏꯅꯣ? ꯈꯥꯡꯉꯒ꯫ One, two, three, start. ꯀꯩꯅꯣ ꯑꯩꯅ ꯌꯦꯟ ꯀꯃꯥꯏꯅ? ꯌꯦꯟ ꯈꯣꯡꯖꯩ꯫ ꯌꯦꯟ ꯈꯣꯡꯖꯩ꯫ ꯃꯨꯟꯅ ꯌꯦꯡꯉꯣ, ꯑꯗꯨꯃꯥꯏꯅ ꯇꯧꯕ ꯌꯥꯗꯦ꯫ ꯀꯔꯤꯒꯤ ꯅꯣꯛꯇꯕ? ꯀꯩꯒꯤ ꯅꯣꯛꯇꯕ? ꯅꯪꯒꯤꯁꯤꯗꯤ ꯕ꯭ꯂꯥꯏꯟꯗꯒ ꯆꯠꯂꯝꯗꯅ, ꯅꯃꯤꯠꯇ ꯕ꯭ꯂꯔꯒ ꯆꯠꯂꯝꯗꯅ꯫ ꯑꯗꯨꯃꯥꯏꯅ ꯌꯦꯡꯉꯗꯤ ꯑꯩꯁꯨ ꯉꯝꯅꯤ꯫ ꯃꯤꯠꯇꯨ ꯆꯨꯝꯅ ꯌꯦꯡꯉꯣ꯫ ꯉꯥꯎꯁꯨ ꯉꯥꯎꯔꯤ ꯉꯥꯎꯔꯤ꯫ ꯇꯧꯒꯦ ꯇꯧꯔꯒ ꯈꯔ ꯆꯠꯄꯤꯒꯦ ꯇꯧꯔꯦ꯫ ꯑꯁ, ꯉꯝꯃꯔꯣꯏ꯫ ꯉꯝꯃꯣ, ꯑꯝꯇ ꯉꯝꯃꯣ꯫ ꯀꯥꯔꯒꯦ, ꯇꯨꯝꯃꯒꯦ꯫ ꯇꯨꯝꯃꯨꯔꯒꯦ꯫ ꯇꯨꯝꯃꯨꯔꯒꯦ꯫ ꯅꯠꯇꯦ꯫ ꯉꯥꯏꯈꯣ꯫ ꯏꯁ, ꯉꯥꯏꯈꯣ, ꯀꯥꯏꯁꯨ꯫ ꯅꯪ ꯉꯁꯥꯏ ꯅꯣꯛꯇ꯭ꯔꯣ? ꯅꯪꯅ ꯇꯧꯔꯝꯕꯗꯨꯗ ꯂꯥꯛꯑꯦ꯫ ꯅꯪ ꯇꯧꯔꯝꯃꯣ꯫ ꯉꯥꯏꯈꯣ, ꯉꯥꯏꯈꯣ, ꯉꯥꯏꯈꯣ꯫ ꯁꯨꯝ ꯑꯣꯟꯊꯣꯛ, ꯀꯦꯃꯦꯔꯥ ꯑꯣꯟꯊꯣꯛ ꯇꯧꯔꯝꯃꯣ, ꯀꯦꯃꯦꯔꯥꯗ ꯑꯣꯟꯁꯤꯜꯂꯒ ꯇꯧꯔꯝꯃꯣ ꯅꯁꯛꯇꯣ꯫ ꯀꯦꯃꯦꯔꯥꯗ ꯑꯣꯟꯁꯤꯜꯂꯒ ꯇꯧꯔꯝꯃꯣ꯫ ꯀꯦꯃꯦꯔꯥ ꯑꯣꯟꯁꯤꯜꯂꯒ ꯈꯥꯡꯉꯨ꯫ ꯅꯠꯇꯦ, ꯍꯅꯨꯃꯥꯟ ꯃꯥꯜꯂꯦ ꯍꯥꯏꯕ꯫ ꯌꯥꯔꯦ, ꯇꯣꯛꯑꯣ, ꯌꯥꯔꯦ꯫ Good night, bye bye. Good night. ꯑꯃ ꯂꯧꯍꯧꯗ꯭ꯔꯦ꯫ ꯃꯥ ꯇꯧꯍꯧꯗ꯭ꯔꯦ, ꯎꯆꯤꯟ ꯅꯥꯆꯤꯟꯅ꯫ ꯑꯗꯨ ꯂꯤꯁꯥ꯫ ꯂꯤꯁꯥ ꯑꯣꯏꯗꯅ꯫